ꯋꯤꯜꯕꯔ ꯑꯃꯗꯤ ꯁꯤꯂꯩꯃ ꯃꯈꯣꯏ ꯑꯅꯤꯗꯨ ꯉꯥꯏꯍꯥꯛ ꯃꯤꯠꯆꯟꯅꯗꯨꯅ ꯂꯩꯔꯤ꯫ ꯃꯈꯣꯏ ꯑꯅꯤꯗ ꯅꯠꯇꯦ, ꯀꯅꯥꯅꯣ ꯑꯃꯁꯤꯅ ꯃꯥꯏꯉꯧꯕꯤ ꯅꯨꯄꯥ ꯃꯥꯅ ꯆꯠꯂꯝꯕ ꯃꯃꯤꯗ ꯐꯥꯎ ꯉꯥꯎꯖꯕꯤ ꯅꯨꯡꯁꯤꯕ ꯉꯝꯕꯤꯅꯤ꯫ ꯏꯔꯤꯜꯁꯨ ꯃꯤꯐꯝ ꯍꯣꯡꯗ ꯈꯣꯡꯐꯝ ꯑꯃꯐꯥꯎ ꯍꯣꯡꯗ ꯌꯦꯡꯖꯔꯤ꯫ ꯑꯗꯨꯃꯛ ꯅꯨꯄꯤ ꯃꯥꯒꯤ ꯅꯤꯡꯊꯤꯖꯕꯤ ꯃꯥꯏꯊꯣꯡꯇꯕꯨ ꯃꯔꯤ ꯑꯗꯨ ꯄꯦꯟꯅꯥꯏꯗꯕ ꯍꯥꯏꯕꯗꯨ ꯑꯣꯏꯔꯤ꯫ ꯋꯤꯜꯕꯔꯅ ꯁꯤꯂꯩꯃꯗ, ꯏꯔꯦꯜꯅ ꯃꯥꯏꯉꯧꯕꯤꯗ, ꯇꯟꯖꯥꯗꯨꯗ ꯀꯗꯣꯝꯗꯒꯤꯅꯣ ꯈꯪꯍꯧꯗ ꯃꯤꯀꯨꯞꯁꯤꯒꯤ ꯑꯁꯨꯛ ꯅꯨꯡꯉꯥꯏꯔꯕ ꯇꯟꯖꯥꯁꯤꯕꯨ ꯃꯨꯊꯠꯂꯒꯦ, ꯊꯨꯒꯥꯏꯔꯒꯦ ꯍꯥꯏꯕꯒꯤ ꯃꯇꯥꯒꯨꯝ ꯁ꯭ꯄꯤꯗ ꯀꯟꯅ ꯊꯧꯗꯨꯅ ꯂꯥꯛꯄ ꯀꯥꯔ ꯑꯃꯅ ꯍꯣꯔꯣꯜ ꯈꯣꯡꯖꯤꯜꯂꯛꯄ ꯃꯤꯐꯝ ꯍꯣꯡꯗ ꯌꯦꯡꯅꯗꯨꯅ ꯂꯩꯔꯝꯕ ꯃꯔꯤ ꯑꯗꯨ ꯒꯥꯔꯤ ꯑꯗꯨꯒꯤ ꯍꯣꯔꯣꯜ ꯃꯈꯣꯟꯗꯨꯗꯒꯤ ꯈꯪꯄ꯭ꯔꯦꯛ ꯈꯪꯉꯤ꯫ ꯏꯀꯥꯏꯊꯤꯕꯤ ꯅꯨꯄꯤ ꯑꯗꯨ ꯏꯀꯥꯏꯔꯞ ꯇꯧꯅ ꯃꯃꯥꯏ ꯑꯗꯨ ꯈꯖꯤꯛ ꯂꯨꯊꯗꯨꯅ ꯂꯩꯈ꯭ꯔꯦ꯫ ꯋꯤꯜꯕꯔ ꯅꯣꯛꯃꯤ ꯅꯣꯛꯃꯤ ꯇꯧꯗꯨꯅ ꯕꯦꯒꯇꯨꯗꯒꯤ ꯄꯦꯛ ꯇꯧꯔꯕ ꯒꯤꯐ ꯑꯗꯨ ꯄꯨꯊꯣꯔꯛꯇꯨꯅ ꯄꯤꯔꯛꯏ꯫ ꯑꯗꯨꯒ ꯍꯥꯏꯔꯛꯂꯝꯃꯤ, "ꯅꯍꯥꯟ ꯃꯈꯩꯗꯤ ꯂꯣꯟꯅ ꯇꯨꯃꯤꯟꯅ ꯌꯦꯡꯖꯕꯅꯤ꯫ ꯍꯥꯏꯅꯤꯡꯕ ꯋꯥꯍꯩ ꯀꯌꯥ ꯂꯩꯔꯕꯁꯨ ꯍꯥꯏꯕ ꯉꯝꯗꯅ ꯊꯃꯣꯏꯗ ꯂꯣꯠꯇꯨꯅ ꯊꯝꯖꯕꯅꯤ꯫ ꯉꯁꯤꯗꯤ, ꯉꯁꯤꯒꯤ ꯄ꯭ꯔꯄꯣꯁ ꯗꯦꯁꯤꯒꯤ ꯈꯨꯗꯣꯡꯆꯥꯕ ꯂꯧꯔꯒ ꯇꯟꯖꯥꯁꯤꯃꯛꯇꯗ, ꯃꯤꯀꯨꯞꯁꯤꯃꯛꯇꯗ ꯊꯃꯣꯏ ꯄꯦꯟꯅ ꯐꯣꯡꯗꯣꯛꯆꯔꯒꯦ ꯏꯆꯤꯜ ꯆꯤꯟꯅ ꯅꯐꯝꯗ꯫ I love you. I love you, ꯁꯤꯂꯩꯃ꯫" Wilbur ꯋꯥꯍꯩ ꯑꯁꯤ ꯈꯔ ꯍꯥꯏꯗꯨꯅ ꯃꯃꯥꯏ ꯑꯗꯨ ꯈꯖꯤꯛ ꯂꯨꯛꯊꯗꯨꯅ ꯇꯨꯃꯤꯟ ꯂꯩꯔꯤ, ꯃꯔꯥꯜ ꯂꯩꯔꯕ ꯃꯤꯁꯛ ꯑꯃꯒꯨꯝ꯫ ꯅꯨꯄꯥ ꯃꯥꯒꯤ ꯊꯃꯣꯏꯗꯒꯤ ꯊꯣꯔꯛꯂꯤꯕ ꯅꯨꯡꯁꯤ ꯋꯥꯍꯩ ꯀꯌꯥꯅ ꯅꯨꯄꯤ ꯃꯥꯒꯤ ꯃꯥꯏꯊꯣꯡꯗ ꯅꯤꯡꯉꯝꯗꯕ ꯑꯃ ꯐꯥꯎꯔꯛꯇꯨꯅ ꯏꯂꯨ ꯄꯤꯔꯥꯡ ꯏꯍꯧꯅ ꯍꯥꯏꯔꯛꯂꯝꯃꯤ, "ꯄꯣꯛꯉꯝꯗꯅ ꯄꯣꯛꯄ ꯃꯤꯑꯣꯏ ꯃꯄꯣꯛꯁꯤꯗ ꯈꯪꯍꯟꯕꯤꯔꯦ ꯉꯁꯤꯗꯤ ꯑꯋꯥ ꯅꯨꯡꯉꯥꯏ ꯀꯌꯥ ꯑꯃꯁꯨ꯫ ꯃꯤꯑꯣꯏꯕ ꯀꯧꯕ ꯃꯄꯣꯛꯁꯤꯗ ꯄꯣꯛꯂꯨꯕꯅ ꯉꯁꯤꯗꯤ ꯅꯨꯡꯁꯤꯕ ꯃꯁꯛꯁꯨ ꯈꯪꯅꯤꯡꯂꯛꯂꯦ꯫ ꯁꯛꯈꯪꯗ ꯂꯝꯂꯥꯟꯕ ꯅꯍꯥꯛꯄꯨ ꯊꯦꯡꯅꯔꯨꯕꯗꯒꯤ ꯅꯨꯡꯁꯤꯌꯦ꯫ ꯑꯩꯁꯨ ꯅꯪꯕꯨ ꯌꯥꯝ ꯅꯨꯡꯁꯤꯌꯦ꯫ ꯍꯥꯏꯒꯦ ꯉꯁꯤꯗꯤ ꯊꯃꯣꯏꯁꯦ ꯄꯦꯟꯅ꯫ ꯋꯤꯜꯕꯔ, ꯑꯩꯁꯨ ꯅꯪꯕꯨ ꯊꯃꯣꯏ ꯁꯦꯡꯅ ꯑꯃꯛꯄ ꯌꯥꯎꯗ ꯅꯨꯡꯁꯤꯌꯦ꯫ ꯅꯨꯡꯁꯤ ꯅꯨꯡꯁꯤꯅ ꯑꯩꯅ ꯅꯪꯕꯨ ꯅꯨꯡꯁꯤꯗꯕ ꯁꯥꯗꯨꯅ ꯑꯊꯤꯕ ꯋꯥꯍꯩꯅ ꯍꯟꯖꯤꯟ ꯍꯟꯖꯤꯟ ꯆꯩꯕꯤꯈꯤꯕꯅꯦ, ꯏꯀꯥꯏꯕ ꯄꯤꯈꯤꯕꯅꯦ꯫ ꯂꯥꯜꯂꯦ꯫ ꯑꯩ ꯅꯪꯒꯤ ꯅꯐꯝꯗ ꯌꯥꯝ ꯂꯥꯜꯂꯦ꯫" ꯀꯞꯂꯦ, ꯄꯦꯟꯅ ꯀꯞꯂꯦ ꯅꯨꯄꯤ ꯃꯍꯥꯛꯇꯨ꯫ ꯃꯤꯠꯂꯨꯗꯒꯤ ꯄꯤꯔꯥꯡ ꯏꯍꯧꯔꯛꯄ ꯃꯤꯠꯀꯤ ꯄꯤꯅ ꯊꯨꯝꯃꯠꯂꯦ ꯅꯤꯡꯊꯤꯕꯤ ꯃꯥꯏꯊꯣꯡ ꯑꯗꯨ ꯁꯤꯟꯊꯔꯤ ꯂꯦꯞꯄ ꯂꯩꯇ꯫ ꯌꯦꯡꯕ ꯉꯝꯗ꯭ꯔꯦ ꯅꯨꯄꯥ ꯃꯍꯥꯛ ꯑꯗꯨ꯫ ꯇꯁꯦꯡꯅ ꯊꯥꯖꯔꯨꯗꯕꯅꯤ ꯃꯥꯅ ꯑꯁꯨꯝꯅ ꯅꯨꯡꯁꯤꯕꯤꯔꯝꯒꯅꯤ ꯍꯥꯏꯕꯁꯦ꯫ ꯑꯗꯨꯕꯨ ꯉꯁꯤꯗꯤ ꯃꯤꯀꯨꯞ ꯑꯁꯤꯗ ꯃꯥꯒꯤ ꯅꯨꯡꯁꯤ ꯍꯥꯏꯕ ꯋꯥꯍꯩ ꯑꯁꯤꯅ ꯊꯃꯣꯏꯗ ꯂꯩꯔꯝꯕ ꯑꯋꯥꯕ ꯄꯨꯝꯕ ꯀꯣꯛꯍꯟꯕꯤꯔꯦ꯫ ꯅꯨꯄꯤ ꯃꯥꯒꯤ ꯃꯤꯠꯂꯨꯗꯒꯤ ꯁꯤꯟꯊꯔꯤꯕ ꯁꯦꯡꯂꯕ ꯄꯤꯔꯥꯡ ꯑꯗꯣ ꯈꯖꯤꯛ ꯆꯪꯁꯤꯟꯗꯨꯅ ꯇꯩꯊꯣꯛꯄꯤꯔꯛꯏ꯫ ꯑꯗꯨꯒ ꯇꯅꯤꯛꯂꯕ ꯈꯣꯟꯖꯦꯜꯗ ꯍꯥꯏꯔꯛꯂꯝꯃꯤ, "ꯅꯪꯅ ꯋꯥꯔꯕ ꯃꯤꯀꯨꯞꯇ ꯅꯪꯒꯤ ꯃꯣꯃꯣꯟ ꯅꯣꯛꯍꯟꯕ ꯉꯝꯕ ꯃꯤꯁꯛꯇꯣ ꯑꯩꯅ ꯑꯣꯏꯖꯒꯦ꯫ ꯑꯩꯅ ꯋꯥꯔꯕ ꯃꯇꯝꯗꯁꯨ ꯗꯗꯥꯒꯤꯗꯃꯛꯇ ꯑꯩ ꯂꯩꯔꯤꯁꯤꯗꯤ ꯍꯥꯏꯕꯤꯅꯕꯗꯣ ꯅꯪꯅ ꯑꯣꯏꯕꯤꯌꯨꯀꯣ꯫ ꯉꯁꯤ ꯑꯩꯒꯤ ꯃꯤꯠꯃꯥꯡꯗ ꯅꯪꯒꯤ ꯃꯤꯠꯂꯨꯗꯒꯤ ꯁꯤꯟꯊꯔꯤꯕ ꯁꯦꯡꯂꯕ ꯅꯪꯒꯤ ꯃꯤꯠꯀꯤ ꯄꯤꯗꯣ ꯑꯩꯅ ꯅꯪꯒꯤꯗꯃꯛꯇ ꯂꯦꯞꯂꯤ ꯐꯥꯎꯗꯤ ꯑꯗꯨꯕꯨ ꯑꯃꯨꯛ ꯍꯟꯅꯁꯨ ꯁꯤꯟꯊꯍꯜꯂꯣꯏ꯫ ꯁꯤꯂꯩꯃ, ꯅꯪꯒꯤ ꯂꯥꯛꯀꯗꯕ ꯄꯨꯟꯁꯤꯒꯤ ꯃꯤꯀꯨꯞ ꯈꯨꯗꯤꯡꯗ ꯅꯪꯅ ꯅꯥꯏꯇꯣꯝ ꯇꯥꯔꯕꯗ ꯑꯩꯅ ꯅꯪꯒꯤ ꯅꯃꯤ ꯑꯣꯏꯖꯒꯦ꯫ ꯅꯪꯅ ꯊꯃꯣꯏ ꯁꯣꯛꯅ ꯋꯥꯔꯕ ꯃꯤꯀꯨꯞꯇ ꯅꯪꯒꯤ ꯉꯥꯟꯅꯕ ꯂꯦꯡꯖꯨꯝꯗꯣ ꯑꯩ ꯑꯣꯏꯖꯒꯦ꯫ ꯅꯪꯅ ꯋꯥꯔꯕ ꯃꯤꯀꯨꯞꯇ ꯅꯪꯒꯤ ꯃꯥꯏꯊꯣꯡꯒꯤ ꯃꯃꯣꯟ ꯃꯤꯅꯣꯛꯇꯨꯁꯨ ꯑꯩ ꯑꯣꯏꯖꯒꯦ꯫ ꯅꯪꯒꯤ ꯄꯨꯟꯁꯤꯒꯤ ꯃꯤꯀꯨꯞ ꯈꯨꯗꯤꯡꯗ ꯅꯪꯒꯤꯗꯃꯛ ꯂꯦꯞꯆꯒꯦ꯫ ꯅꯨꯡꯁꯤꯕꯒꯤ ꯃꯤꯀꯨꯞꯅꯤ, ꯆꯠꯍꯟꯅꯤꯡꯗꯕ ꯃꯤꯀꯨꯞꯅꯤ꯫ ꯄꯦꯜꯂꯤ ꯊꯃꯣꯏꯅ, ꯈꯣꯏꯗꯥꯖꯔꯤ ꯄꯨꯛꯅꯤꯡꯅ꯫ ꯃꯉꯣꯟꯗꯒꯤ ꯍꯦꯟꯕꯤ ꯑꯃꯃꯨꯛ ꯂꯩꯇ꯭ꯔꯦ ꯈꯟꯅ ꯁꯤꯂꯩꯃꯕꯨ ꯋꯤꯜꯕꯔꯒꯤ ꯃꯈꯨꯠꯇꯨꯅ ꯄꯨꯟꯁꯤꯒꯤ ꯊꯥꯗꯣꯛꯂꯔꯣꯏ ꯍꯥꯏꯕꯒꯤ ꯃꯇꯥꯒꯨꯝ ꯆꯦꯠꯅ ꯄꯥꯏꯁꯤꯜꯂꯛꯏ꯫ ꯅꯥꯀꯜꯗ ꯏꯔꯦꯜ ꯑꯃꯗꯤ ꯃꯥꯏꯉꯧꯕꯤꯁꯨ ꯈꯖꯤꯛ ꯆꯪꯁꯤꯟꯗꯨꯅ ꯏꯔꯦꯜꯒꯤ ꯕꯦꯒꯇꯒꯤ ꯔꯣꯁ ꯑꯃ ꯄꯨꯊꯣꯔꯛꯇꯨꯅ ꯍꯥꯏꯐꯦꯠ ꯌꯦꯡꯂꯛꯏ꯫ ꯑꯗꯨꯒ ꯈꯖꯤꯛ ꯅꯛꯁꯤꯟꯗꯨꯅ ꯑꯃꯨꯛ ꯍꯥꯏꯔꯛꯂꯝꯃꯤ, "ꯃꯥꯏꯉꯧꯕꯤ, ꯉꯁꯤꯗꯤ ꯑꯩ ꯅꯉꯣꯟꯗ ꯀꯩꯅꯣꯝꯇ ꯍꯥꯏꯒꯦꯅ꯫" ꯃꯥꯏꯉꯧꯕꯤꯁꯨ ꯈꯪꯉꯤ ꯅꯨꯄꯥ ꯃꯥꯒꯤ ꯃꯇꯧ ꯑꯗꯨ꯫ ꯑꯗꯨꯕꯨ ꯈꯪꯁꯤꯟꯅꯗ ꯁꯥꯗꯨꯅ ꯅꯣꯛꯃꯤ ꯅꯣꯛꯃꯤ ꯇꯧꯗꯨꯅ ꯍꯥꯏꯔꯛꯂꯝꯃꯤ, ꯀꯩ ꯍꯥꯏꯒꯦ ꯗꯥ ꯏꯔꯦꯜ? ꯍꯦꯛꯇ ꯍꯥꯏꯌꯨ ꯇꯥꯁꯦ꯫" ꯏꯔꯦꯜ ꯏꯀꯥꯏꯒꯨꯝ ꯊꯀꯠꯀꯨꯝ ꯃꯔꯩ ꯑꯗꯨ ꯂꯠꯂ ꯇꯧꯅ, "ꯑꯩ ꯅꯪꯕꯨ ꯊꯃꯣꯏ ꯁꯦꯡꯅ ꯅꯨꯡꯁꯤ꯫ ꯑꯗꯣ ꯑꯩꯒꯤ ꯄ꯭ꯔꯄꯣꯁꯁꯦ ꯅꯪꯅ ꯑꯦꯛꯁꯦꯞ ꯇꯧꯕꯤꯌꯨꯀꯣ꯫ ꯑꯩꯁꯨ ꯈꯪꯗꯕꯗꯤ ꯅꯠꯇꯦ ꯅꯪꯅ ꯑꯩꯕꯨ ꯅꯨꯡꯁꯤ ꯍꯥꯏꯕ꯫ ꯑꯩꯅ ꯅꯨꯄꯥ ꯊꯣꯛꯄ ꯉꯝꯗꯕꯅ ꯏꯆꯦꯜꯁꯤꯅ ꯅꯪꯕꯨ ꯅꯨꯡꯁꯤ ꯐꯣꯡꯗꯣꯛꯄ ꯉꯝꯈꯤꯗꯕꯅꯤ꯫ ꯑꯗꯨꯕꯨ ꯉꯁꯤꯗꯤ ꯍꯥꯏꯔꯒꯦ ꯈꯟꯅ ꯆꯞ ꯂꯦꯞꯈ꯭ꯔꯦ꯫" ꯃꯥꯏꯉꯧꯕꯤ ꯃꯄꯥꯟ ꯊꯣꯡꯗ ꯍꯔꯥꯎꯕꯒꯤ ꯃꯃꯤ ꯎꯠꯇ꯭ꯔꯕꯁꯨ, ꯂꯣꯏꯔꯦ ꯑꯃꯨꯛꯇꯣꯏꯕ ꯊꯃꯣꯏ ꯃꯅꯨꯡꯗꯗꯤ ꯍꯔꯥꯎꯕꯒꯤ ꯄꯟꯈꯩ ꯂꯩꯇ꯭ꯔꯤ꯫ ꯊꯃꯣꯏ ꯃꯍꯤ ꯆꯦꯜꯂꯤ꯫ ꯉꯥꯏꯍꯥꯛ ꯈꯟꯖꯥꯟꯅꯔꯨꯔꯕ ꯃꯇꯨꯡ, ꯈꯣꯟꯖꯦꯜ ꯈꯖꯤꯛ ꯁꯦꯝꯗꯣꯛꯇꯨꯅ ꯅꯣꯛꯐꯦꯠ ꯇꯧꯅ ꯍꯥꯏꯔꯛꯂꯝꯃꯤ, "ꯗꯥ ꯏꯔꯦꯜ, ꯑꯩꯁꯨ ꯅꯪꯕꯨ ꯊꯃꯣꯏ ꯁꯦꯡꯅ ꯅꯨꯡꯁꯤꯌꯦ꯫ ꯃꯇꯝ ꯀꯌꯥꯗꯒꯤ ꯑꯩꯅ ꯋꯥꯅ ꯉꯥꯏꯖꯔꯛꯄ ꯅꯨꯡꯁꯤꯕꯗꯣ ꯉꯁꯤꯗꯤ ꯃꯤꯀꯨꯞ ꯑꯁꯤꯗ ꯐꯪꯂꯤ꯫ ꯗꯥ ꯏꯔꯦꯜ, ꯑꯩ ꯄꯦꯜꯂꯤ꯫ ꯄꯣꯛꯄꯒꯤ ꯃꯍꯩ ꯌꯥꯟꯖꯔꯦ꯫" ꯅꯨꯡꯁꯤꯕꯒꯤ ꯃꯤꯀꯨꯞꯅꯤ, ꯅꯨꯡꯉꯥꯏꯕꯒꯤ ꯇꯥꯟꯖꯥꯅꯤ, ꯂꯣꯏꯍꯟꯅꯤꯡꯗꯕ ꯃꯤꯀꯨꯞꯅꯤ, ꯆꯠꯍꯟꯅꯤꯡꯗꯕ ꯇꯥꯡꯀꯛꯅꯤ꯫ ꯑꯗꯨꯕꯨ ꯃꯇꯝ ꯀꯧꯕ ꯂꯥꯏꯔꯦꯝꯕꯤ, ꯃꯍꯥꯛꯅꯗꯤ ꯈꯣꯡꯆꯠ ꯑꯁꯤ ꯆꯠꯈꯤꯅꯤ, ꯂꯣꯏꯈꯤꯅꯤ꯫ ꯅꯨꯡꯉꯥꯏ ꯅꯨꯡꯉꯥꯏꯔꯕ, ꯅꯨꯡꯁꯤ ꯅꯨꯡꯁꯤꯔꯕ ꯃꯤꯀꯨꯞ ꯀꯌꯥꯁꯨ꯫ ꯅꯨꯃꯤꯗꯥꯡꯒꯤ ꯃꯇꯝꯅꯤ꯫ ꯁꯤꯂꯩꯃ ꯑꯃꯗꯤ ꯃꯥꯕꯨ ꯄꯣꯛꯄꯤ ꯃꯃꯥ ꯕꯤꯅꯥꯒ ꯆꯥꯛꯈꯨꯝꯗꯨꯗ ꯐꯝꯗꯨꯅ ꯑꯦꯟꯁꯥꯡ ꯁꯦꯝꯃꯤꯟꯅꯔꯤ꯫ ꯁꯤꯂꯩꯃ ꯑꯦꯟꯁꯥꯡ ꯁꯦꯝꯅ ꯁꯦꯝꯅ ꯃꯃꯥ ꯕꯤꯅꯥꯗ ꯍꯥꯏꯔꯛꯂꯝꯃꯤ, "ꯏꯃꯥ, ꯏꯃꯥꯅ ꯁꯨꯃꯥꯏꯅ ꯁꯨꯝ ꯅꯨꯡꯇꯤꯒꯤ ꯈꯨꯗꯤꯡꯒꯤ ꯀꯩꯊꯦꯜꯗ ꯆꯠꯄꯁꯦ ꯑꯩꯗꯤ ꯌꯥꯝ ꯆꯠꯍꯟꯅꯤꯡꯗꯕꯅꯤ꯫ ꯑꯩꯈꯣꯏ ꯇꯥꯇꯣꯟꯅꯁꯨ ꯐꯅꯗꯤ ꯍꯥꯏꯔꯕꯅꯤ, ꯑꯗꯨꯕꯨ ꯏꯃꯥꯅ ꯌꯥꯕ ꯀꯧꯕꯗꯤ ꯂꯩꯇꯦ꯫" ꯁꯤꯂꯩꯃꯒꯤ ꯋꯥꯗꯨꯗ ꯃꯃꯥ ꯕꯤꯅꯥꯁꯨ ꯅꯣꯛꯃꯤ ꯅꯣꯛꯃꯤ ꯇꯧꯅ ꯍꯥꯏꯔꯛꯂꯝꯃꯤ, "ꯕꯦꯝꯃ, ꯏꯁꯤꯕꯨ ꯀꯩꯗꯧꯏ ꯍꯥꯏꯒꯦꯅꯦ? ꯅꯃꯥ ꯑꯩꯅ ꯂꯥꯏꯔꯕꯤ, ꯂꯂꯣꯟꯕꯤ ꯍꯥꯏꯕꯗꯨ ꯑꯣꯏꯔꯨꯔꯕꯅꯤꯅ ꯍꯣꯠꯅꯗ ꯌꯥꯔꯤꯕ꯭ꯔꯣ ꯍꯥ? ꯀꯩꯁꯨ ꯈꯜꯂꯨꯅꯨꯗ ꯏꯆꯥꯁꯤꯗꯤ꯫ ꯏꯃꯥꯅ ꯍꯤꯡꯂꯤꯁꯦ ꯏꯆꯥ ꯑꯅꯤꯒꯤꯗꯃꯛꯇꯅꯤꯅꯦ꯫ ꯑꯗꯨꯕꯨ ꯅꯈꯣꯏ ꯄꯥꯕꯨꯡꯗꯨꯗꯅ ꯂꯩꯖꯔꯝꯂꯕꯗꯤ ꯉꯁꯤ ꯏꯃꯥ ꯏꯆꯥ ꯑꯩꯈꯣꯏ ꯑꯍꯨꯝꯅ ꯋꯥꯔꯤꯕꯁꯦ ꯑꯁꯤ ꯌꯧꯅ ꯋꯥꯔꯝꯗꯕꯁꯨ ꯌꯥꯏ꯫" ꯃꯃꯥ ꯕꯤꯅꯥꯒꯤ ꯋꯥꯍꯩ ꯑꯗꯨ ꯀꯔꯤꯒꯨꯝꯕ ꯈꯔꯗꯤ ꯌꯥꯎꯔꯤ ꯍꯥꯏꯕꯗꯤ ꯁꯤꯂꯩꯃꯒꯤ ꯃꯥꯏꯊꯣꯡꯗ ꯃꯄꯨ ꯄꯜꯂꯛꯄ ꯑꯗꯨꯗ ꯁꯤꯂꯩꯃ ꯄꯤꯜꯂꯨ ꯄꯤꯔꯥꯡ ꯏꯍꯧꯔꯛꯏ꯫ ꯅꯤꯡꯊꯤꯕꯤ ꯃꯥꯏꯊꯣꯡ ꯑꯗꯨ ꯑꯋꯥꯕꯒꯤ ꯁꯛꯐꯝ ꯇꯥꯔꯛꯏ꯫ ꯃꯃꯥꯏ ꯑꯗꯨ ꯈꯖꯤꯛ ꯂꯨꯊꯗꯨꯅ ꯍꯧꯈ꯭ꯔꯕ ꯄꯨꯟꯁꯤꯒꯤ ꯇꯥꯡꯀꯛ ꯑꯃꯕꯨ ꯅꯣꯡꯍꯧꯅꯅ ꯅꯤꯡꯁꯤꯡꯍꯜꯂꯛꯏ꯫ 2005 ꯖꯅꯋꯥꯔꯤ, ꯐ꯭ꯔꯥꯏꯗꯦ ꯅꯨꯃꯤꯠꯅꯤ꯫ ꯁꯤꯂꯩꯃꯅ ꯀ꯭ꯂꯥꯁ 3 ꯀꯥꯔꯛꯄ, ꯃꯕꯨꯡ ꯁꯛꯍꯦꯟꯅ ꯀ꯭ꯂꯥꯁ 5 ꯀꯥꯔꯛꯄꯒꯤ ꯃꯇꯝꯅꯤ꯫ ꯅꯨꯃꯤꯗꯥꯡꯒꯤ ꯃꯇꯝꯅꯤ꯫ ꯅꯣꯡꯖꯨ ꯊꯥꯁꯨ ꯑꯣꯏꯕꯅ ꯄꯤꯛꯂꯕ ꯈꯥꯡꯄꯣꯛꯁꯪ ꯑꯗꯨꯗ ꯃꯈꯣꯏ ꯃꯔꯤꯇꯪꯅꯤ ꯂꯩꯔꯤꯕ ꯑꯗꯨ꯫ ꯁꯥꯐꯨ ꯀꯟꯅ ꯆꯨꯔꯛꯄ ꯅꯣꯡꯂꯤꯛꯅ ꯃꯟꯖꯨꯅꯔꯕ ꯁꯪꯒꯥꯏ ꯑꯗꯨꯒꯤ ꯃꯅꯨꯡꯗꯨꯗ ꯇꯨꯞ ꯇꯨꯞ ꯆꯨꯁꯤꯜꯂꯛꯏ꯫ ꯅꯣꯡꯂꯤꯛꯁꯤꯡ ꯑꯗꯨ ꯐꯃꯨꯡꯗꯨꯗ ꯅꯤꯡꯉꯥꯏꯗꯅ ꯇꯨꯝꯂꯤꯕ ꯑꯉꯥꯡ ꯑꯅꯤꯗꯨ ꯆꯣꯠꯈ꯭ꯔꯅꯤ ꯍꯥꯏꯕꯒꯤ ꯑꯀꯤꯕꯅ ꯃꯆꯥ ꯑꯅꯤꯗꯨ ꯅꯣꯡꯂꯤꯛꯅ ꯌꯩꯈꯤꯗꯅꯕ ꯍꯥꯏꯗꯨꯅ ꯃꯃꯥ ꯃꯄꯥ ꯑꯣꯏꯔꯤꯕꯤ ꯑꯅꯤ ꯑꯗꯨꯒꯤ ꯃꯇꯝꯕꯥꯛꯇꯨꯗ ꯐꯝꯍꯟꯗꯨꯅ ꯏꯅꯐꯤ ꯑꯗꯨꯅ ꯃꯁꯥ ꯄꯨꯝꯕ ꯌꯣꯝꯁꯤꯟꯕꯤꯔꯤ꯫ ꯂꯥꯏꯔꯕꯗ ꯂꯥꯏ ꯆꯪꯉꯤ ꯍꯥꯏꯗꯨ ꯇꯁꯦꯡꯅ ꯆꯨꯝꯂꯕ꯭ꯔꯥ? ꯃꯥꯅꯤ, ꯆꯨꯝꯒꯅꯤ꯫ ꯀꯔꯤꯒꯤꯗꯤ ꯆꯨꯝꯂꯣꯏ? ꯂꯥꯏꯔꯕ ꯃꯄꯣꯛꯇ ꯄꯣꯛꯂꯨꯕꯅ ꯃꯤꯑꯣꯏꯕꯇꯅ ꯈꯪꯕꯅꯤ ꯂꯥꯏꯔꯕꯁꯤꯡꯒꯤ ꯑꯋꯥꯕ ꯆꯩꯊꯦꯡ꯫ ꯂꯦꯞꯄ ꯂꯩꯇ ꯀꯟꯅ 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 ꯍꯦꯟꯅ ꯍꯦꯟꯅ ꯆꯨꯊꯔꯛꯏ ꯅꯣꯡꯃꯁꯨ꯫ ꯅꯣꯡ ꯆꯨꯕꯗ ꯅꯠꯇꯅ ꯅꯣꯡꯂꯩ ꯅꯨꯡꯁꯤꯠ ꯑꯃꯁꯨ ꯌꯥꯎꯔꯤꯕꯅꯤ꯫ ꯁꯥꯐꯨ ꯀꯟꯅ ꯀꯟꯅ ꯁꯤꯜꯂꯛꯄ ꯅꯨꯡꯁꯤꯠꯇꯨꯅ ꯃꯟꯖꯨꯅꯔꯕ ꯈꯥꯡꯄꯣꯛꯁꯪ ꯑꯗꯨꯒꯤ ꯃꯌꯥꯏ ꯑꯣꯏꯔꯞꯅ ꯄꯥꯜꯂꯤꯕ ꯍꯣꯞ ꯍꯣꯞ ꯂꯥꯎꯔꯕ ꯊꯣꯡ ꯑꯗꯨ ꯒꯝ ꯂꯥꯎꯅ ꯍꯥꯡꯗꯣꯔꯛꯏ꯫ ꯑꯏꯪꯕ ꯅꯨꯡꯁꯤꯠꯇꯨꯅꯁꯨ ꯌꯩꯔꯔꯦ ꯍꯛꯆꯥꯡ ꯄꯨꯝꯕꯗꯣ꯫ ꯑꯉꯥꯡ ꯑꯅꯤꯗꯨꯗꯤ ꯀꯤꯕꯅꯁꯨ ꯂꯣꯏꯔꯦ꯫ ꯏꯪꯕꯅꯁꯨ ꯂꯨꯃꯥꯡ ꯆꯞ ꯆꯞ ꯌꯨꯡꯂꯤ꯫ ꯁꯤꯂꯩꯃ ꯈꯣꯟꯖꯦꯜ ꯅꯤꯛ ꯅꯤꯛ ꯂꯥꯎꯈꯩ ꯃꯃꯥ ꯃꯄꯥ ꯑꯅꯤꯗ ꯌꯦꯡꯂꯒ ꯍꯥꯏꯔꯛꯂꯝꯃꯤ, "ꯃꯥ, ꯄꯥꯕꯨꯡ, ꯀꯩꯒꯤꯅꯣ ꯅꯣꯡꯁꯤꯅ ꯑꯩꯈꯣꯏ ꯌꯨꯝꯁꯤꯗ ꯁꯨꯝ ꯆꯨꯊꯔꯛꯏꯁꯦ? ꯄꯥꯕꯨꯡ, ꯑꯩ ꯌꯥꯝ ꯏꯪꯉꯤ꯫ ꯇꯥꯇꯣꯟ, ꯅꯪꯗꯤ ꯏꯪꯗ꯭ꯔꯣ?" "ꯕꯦꯝꯃ, ꯑꯩꯁꯨ ꯌꯥꯝ ꯏꯪꯉꯤ꯫ ꯃꯃꯥ, ꯄꯥꯕꯨꯡ, ꯑꯩꯈꯣꯏꯒꯤꯁꯨ ꯐꯖꯕ ꯁꯤꯒꯤ ꯅꯣꯡ ꯌꯨꯕ ꯌꯨꯝꯁꯤ ꯅꯠꯇꯕ ꯑꯇꯣꯞꯄ ꯌꯨꯝ ꯑꯃ ꯁꯥꯔꯁꯦ꯫ ꯃꯤꯒꯤꯗꯤ ꯑꯋꯥꯡ ꯑꯋꯥꯡꯕ ꯐꯖ ꯐꯖꯕ ꯂꯣꯏꯅ ꯁꯥꯟꯅꯈ꯭ꯔꯦ, ꯑꯩꯈꯣꯏꯗ ꯉꯥꯏꯔꯦꯕ꯫" ꯄꯤꯛꯂꯤꯕ ꯃꯆꯥ ꯑꯅꯤꯗꯨꯅ ꯍꯥꯏꯔꯛꯂꯤꯕ ꯋꯥꯍꯩ ꯑꯗꯨꯗ ꯃꯃꯥ ꯃꯄꯥ ꯑꯣꯏꯔꯤꯕ ꯑꯅꯤ ꯑꯗꯨ ꯈꯪꯕ ꯉꯝꯗ꯭ꯔꯦ꯫ ꯃꯤꯠꯂꯨ ꯄꯤꯔꯥꯡ ꯏꯍꯧꯅ ꯃꯆꯥꯕꯨ ꯅꯨꯡꯁꯤꯅ ꯀꯣꯟꯁꯤꯟꯕꯤꯗꯨꯅ ꯍꯥꯏꯔꯛꯂꯝꯃꯤ, "ꯑꯆꯧꯕ, ꯏꯆꯥꯇꯣꯝꯕꯤ, ꯁꯥꯗꯣꯏꯅꯤ꯫ ꯀꯩꯒꯤ ꯁꯥꯗꯅꯤ? ꯏꯆꯥ ꯑꯅꯤꯒꯤ ꯄꯥꯕꯨꯡꯅ ꯐꯖꯕ ꯆꯦꯛꯀꯤ ꯌꯨꯝ ꯑꯃ ꯁꯥꯗꯣꯏꯅꯤ꯫" ꯌꯦꯡꯍꯩꯗ꯭ꯔꯦ, ꯌꯦꯡꯕꯁꯨ ꯉꯝꯗ꯭ꯔꯦ꯫ ꯀꯔꯝꯕ ꯃꯤꯅꯕꯨ ꯇꯨꯃꯤꯟꯅ ꯈꯪꯗꯨꯅ ꯂꯩꯕ ꯉꯝꯈꯤꯅꯤ? ꯅꯣꯡꯗꯝꯕꯒꯤ ꯀꯨꯝꯍꯩꯅꯤ, ꯏꯁꯣꯔ ꯃꯥꯒꯤ ꯅꯣꯡꯗꯝꯈꯣꯜꯅꯤ꯫ ꯌꯦꯡꯁꯤ, ꯌꯦꯡꯈꯤꯁꯤ꯫ ꯅꯣꯡꯁꯨ ꯍꯥꯡꯈ꯭ꯔꯦ, ꯑꯗꯨꯕꯨ ꯌꯨꯝꯗꯨꯗꯤ ꯌꯥꯗ꯭ꯔꯦ꯫ ꯉꯁꯥꯏ ꯅꯣꯡꯅ ꯆꯨꯁꯤꯜꯂꯛꯄꯒꯤ ꯂꯩꯃꯥꯏ ꯑꯗꯨ ꯆꯠꯄ ꯐꯥꯎ ꯑꯃꯠꯇ ꯌꯥꯗ꯭ꯔꯦ꯫ ꯃꯆꯥ ꯑꯅꯤꯗꯨ ꯐꯃꯨꯡ ꯑꯗꯨꯗ ꯐꯖꯅ ꯇꯞꯅ ꯊꯦꯝꯗꯨꯅ ꯅꯤꯡꯉꯥꯏꯗꯅ ꯇꯨꯝꯍꯟꯈ꯭ꯔꯦ꯫ 2009 ꯑꯥꯒꯁꯀꯤ ꯗꯦꯠ 15꯫ ꯁꯤꯂꯩꯃ, ꯁꯛꯍꯦꯟ, ꯃꯈꯣꯏ ꯑꯅꯤꯁꯨ ꯄꯥꯈꯪ ꯂꯩꯁꯥꯕꯤ ꯍꯥꯏꯕꯗꯨ ꯐꯥꯔꯦ꯫ ꯕꯤꯅꯥꯒ ꯊꯣꯏꯕꯒꯁꯨ ꯃꯈꯣꯏꯒꯤ ꯌꯨꯝ ꯃꯃꯥꯡꯗ ꯄꯤꯛꯇꯛꯅ ꯇꯧꯅ ꯂꯩꯔꯤꯕ ꯏꯪꯈꯣꯜ ꯑꯗꯨ ꯆꯪꯂꯛꯇꯨꯅ ꯁꯪꯇ꯭ꯔꯤꯛ ꯁꯪꯅ ꯍꯧꯔꯤꯕ ꯌꯦꯟꯁꯥꯡ ꯅꯥꯄꯤ ꯃꯌꯥꯝ ꯑꯗꯨ ꯃꯈꯣꯡ ꯁꯣꯝꯗꯨꯅ ꯂꯩꯔꯤ꯫ ꯁꯤꯂꯩꯃꯒ ꯃꯕꯨꯡ ꯁꯛꯍꯦꯟꯒꯁꯨ ꯁ꯭ꯀꯨꯜ ꯍꯜꯂꯛꯂꯗꯨꯅ ꯃꯌꯨꯝꯒꯤ ꯊꯣꯡꯒꯥꯜꯗꯨꯗꯒꯤ ꯇꯐꯤꯡ ꯇꯐꯤꯡ ꯅꯣꯛꯃꯤ ꯅꯣꯛꯃꯤ ꯇꯧꯗꯨꯅ ꯆꯪꯃꯤꯟꯅꯔꯛꯏ꯫ ꯃꯆꯥ ꯑꯅꯤꯅ ꯅꯣꯛꯃꯤ ꯅꯣꯛꯃꯤ ꯇꯧꯅ ꯆꯪꯃꯤꯟꯅꯔꯛꯄꯗꯨ ꯎꯕꯗ ꯃꯃꯥ ꯃꯄꯥ ꯑꯅꯤꯗꯨ ꯏꯪꯈꯣꯜꯗꯨꯗꯒꯤ ꯌꯥꯝ ꯃꯨꯟꯅ ꯅꯨꯡꯁꯤꯅ ꯃꯆꯥ ꯑꯅꯤꯕꯨ ꯌꯦꯡꯖꯔꯤ꯫ ꯊꯣꯏꯕ ꯃꯆꯥ ꯑꯅꯤꯕꯨ ꯌꯦꯡꯅ ꯌꯦꯡꯅ ꯃꯍꯥꯛꯀꯤ ꯂꯣꯏꯅꯕꯤ ꯕꯤꯅꯥꯗ ꯍꯥꯏꯔꯛꯑꯝꯃꯤ, "ꯍꯦ ꯃꯃꯥ, ꯅꯆꯥ ꯑꯅꯤꯁꯦ ꯍꯧꯖꯤꯛꯇꯤ ꯄꯥꯈꯪ ꯂꯩꯁꯥꯕꯤ ꯀꯥꯏꯗꯨ ꯐꯥꯔꯕꯅꯤꯅꯦꯀꯣ ꯍꯥ? ꯑꯩꯗꯤ ꯃꯈꯣꯏ ꯑꯅꯤꯅ ꯄꯥꯈꯪ ꯂꯩꯁꯥꯕꯤꯒ ꯐꯥꯒꯠꯂꯛꯄꯁꯦ ꯑꯣꯟꯊꯣꯛꯅ ꯅꯨꯡꯉꯥꯏꯖꯈ꯭ꯔꯦ꯫ ꯍꯥꯏ, ꯑꯗꯣ ꯃꯃꯥ, ꯅꯆꯥꯅꯨꯄꯤꯁꯦ ꯊꯕꯛ ꯑꯃꯗꯤ ꯇꯧꯍꯟꯗꯕ ꯌꯥꯗꯕꯅꯤꯀꯣ꯫ ꯍꯌꯦꯡ ꯃꯥꯅ ꯊꯕꯛꯀ ꯇꯧꯔꯗꯤ ꯑꯩꯈꯣꯏꯒꯤ ꯃꯥꯏ ꯑꯣꯏꯗꯧꯔꯤꯅꯤꯅꯦ꯫" ꯊꯣꯏꯕꯒꯤ ꯋꯥꯗꯨꯗ ꯃꯃꯥ ꯏꯕꯦꯝꯃ ꯕꯤꯅꯥꯁꯨ ꯅꯣꯛꯃꯤ ꯅꯣꯛꯃꯤ ꯇꯧꯗꯨꯅ ꯍꯥꯏꯔꯛꯂꯝꯃꯤ, "ꯍꯣꯏꯅꯦ, ꯍꯣꯏꯅꯦ꯫ ꯑꯗꯣ ꯃꯈꯣꯏ ꯕꯕꯥ, ꯊꯕꯛ ꯇꯧꯕ ꯍꯥꯏꯁꯦ ꯁꯦꯜ ꯌꯥꯝꯅ ꯆꯪꯉꯤ ꯍꯥꯏꯅꯦ꯫ ꯑꯩꯈꯣꯏꯗꯤ ꯂꯥꯏꯔꯕꯅꯤꯅ ꯀꯗꯥꯏꯗꯒꯤ ꯁꯦꯜꯅ ꯊꯕꯛ ꯇꯧꯍꯟꯗꯣꯏꯅꯣ?" ꯊꯣꯏꯕ ꯅꯣꯛꯃꯤ ꯅꯣꯛꯃꯤ ꯇꯧꯅ, "ꯑꯁ, ꯃꯃꯥ, ꯅꯪꯁꯨ ꯈꯪꯈꯤꯗ꯭ꯔꯕ ꯍꯥꯏꯗꯨꯅꯤꯍꯦ꯫ ꯍꯤꯡꯒꯣꯜꯗ ꯊꯥꯔꯤꯕ ꯌꯦꯟꯁꯥꯡ ꯅꯥꯄꯤꯁꯤꯡꯁꯦ ꯅꯪꯅ ꯌꯣꯜꯂꯣ, ꯑꯩꯅ ꯑꯣꯇꯣ ꯊꯧꯔꯒꯦ꯫ ꯑꯩꯈꯣꯏ ꯑꯅꯤꯅ ꯊꯣꯛꯂꯛꯄ ꯄꯩꯁꯥꯗꯨꯅꯅꯦ, ꯇꯨꯡꯁꯤꯜꯂꯒꯅꯦ, ꯏꯆꯥ ꯇꯣꯝꯕꯤꯒꯤ ꯊꯕꯛꯇ ꯍꯥꯞꯇꯣꯏꯅꯤꯅꯦ ꯃꯃꯥ ꯅꯪꯕꯣ꯫" ꯃꯆꯥꯕꯨ ꯑꯐꯕ ꯑꯆꯧꯕ ꯃꯤ ꯑꯃ ꯑꯣꯏꯍꯟꯅꯤꯡꯕ ꯍꯥꯏꯕꯁꯤ ꯃꯃꯥ ꯃꯄꯥ ꯑꯣꯏꯔꯤꯕ ꯑꯅꯤꯒꯤ ꯇꯧꯐꯝ ꯊꯣꯛꯄ ꯍꯤꯔꯝꯅꯤ꯫ ꯐꯅ ꯂꯥꯏꯔꯕ ꯑꯣꯏꯁꯅꯨ, ꯍꯣꯠꯅꯕꯕꯨ ꯀꯜꯂꯕꯗꯤ ꯅꯣꯡꯃꯗꯤ ꯁꯣꯏꯗꯅ ꯅꯨꯡꯉꯥꯏꯔꯛꯈꯤꯅꯤ꯫ ꯑꯗꯨꯅ ꯃꯤ ꯑꯃꯅ ꯃꯤ ꯑꯃꯕꯨ ꯂꯥꯏꯔ ꯏꯅꯥꯛ ꯈꯨꯟꯕ, ꯑꯅꯦꯝ ꯑꯋꯥꯡ ꯈꯥꯏꯕ ꯍꯥꯏꯕꯁꯤ ꯀꯩꯗꯧꯅꯨꯡꯗ ꯍꯟꯊꯕ ꯃꯤꯠꯌꯦꯡ ꯊꯝꯂꯣꯏꯗꯕꯅꯤ꯫ ꯑꯃꯨꯛꯇꯪ ꯄꯣꯛꯄ ꯃꯤꯑꯣꯏ ꯃꯄꯣꯛꯅꯤ꯫ ꯅꯣꯡꯃ ꯁꯤꯔꯒꯗꯕ ꯃꯄꯣꯛ ꯑꯁꯤꯗ ꯀꯔꯤꯒꯤ ꯈꯦꯠꯅꯕ ꯃꯤꯠꯌꯦꯡ ꯊꯝꯂꯨꯒꯅꯤ? ꯇꯦꯜꯂꯕ ꯄꯨꯟꯁꯤ ꯑꯁꯤꯗ ꯅꯨꯡꯁꯤ ꯆꯥꯟꯅꯅ ꯍꯤꯡꯃꯤꯟꯅꯒꯗꯕꯅꯤ꯫ ꯑꯌꯨꯛꯀꯤ ꯃꯇꯝꯅꯤ꯫ ꯉꯔꯥꯡ ꯍꯥꯏꯅꯈꯤꯕꯒꯤ ꯃꯇꯨꯡ ꯏꯟꯅ ꯊꯣꯏꯕꯗꯨ ꯂꯩꯀꯥꯏꯒꯤ ꯑꯣꯇꯣ ꯑꯃ ꯂꯧꯗꯨꯅ ꯅꯣꯡꯃꯒꯤ ꯁꯦꯟꯊꯣꯛ ꯂꯝꯕꯤ ꯊꯤꯕ ꯊꯣꯛꯈ꯭ꯔꯦ꯫ ꯕꯤꯅꯥꯁꯨ ꯍꯤꯡꯒꯣꯜꯗꯒꯤ ꯀꯔꯤ ꯀꯔꯤꯅꯣ ꯈꯔ ꯍꯦꯛꯇꯨꯅ ꯀꯩꯊꯦꯜꯗꯨꯗ ꯄꯨꯊꯣꯔꯛꯏ꯫ ꯁꯤꯂꯩꯃꯒ ꯃꯕꯨꯡꯒꯁꯨ ꯁ꯭ꯀꯨꯜ ꯆꯠꯈ꯭ꯔꯦ꯫ ꯁꯣꯝꯗ ꯕꯤꯅꯥ, "ꯏꯕꯨꯡꯉꯣ, ꯀꯔꯤ ꯂꯧꯁꯤꯒꯦ?" "ꯏꯅꯦ, ꯈꯥꯃꯦꯟ ꯑꯁꯤꯕꯨ ꯀꯦꯖꯤꯗ ꯀꯌꯥ ꯑꯣꯟꯕꯤꯕꯒꯦ?" "ꯏꯕꯨꯡꯉꯣ, ꯌꯥꯝ ꯍꯣꯡꯉꯤꯗ, ꯂꯨꯄꯥ 50 ꯈꯛꯇꯅꯤ꯫" "ꯑꯣꯍꯣ, ꯑꯗꯨꯗꯤ ꯀꯦꯖꯤ ꯑꯃꯈꯛꯇ ꯑꯣꯟꯕꯤꯔꯣ꯫" "ꯑꯣ, ꯍꯣꯏ, ꯍꯣꯏ, ꯑꯣꯜꯂꯛꯀꯦ, ꯑꯣꯜꯂꯛꯀꯦ, ꯏꯅꯦ꯫" ꯑꯁꯤ ꯍꯥꯏꯗꯨꯅ ꯈꯥꯃꯦꯟ ꯑꯗꯨ ꯑꯣꯜꯂꯤ꯫ ꯂꯩꯔꯤꯕ ꯅꯨꯄꯥ ꯑꯗꯨꯁꯨ ꯆꯠꯈ꯭ꯔꯦ꯫ ꯅꯨꯃꯤꯗꯥꯡꯒꯤ ꯃꯇꯝꯅꯤ꯫ ꯕꯤꯅꯥꯁꯨ ꯄꯣꯠꯁꯤꯡ ꯑꯗꯨ ꯌꯣꯟꯕ ꯂꯣꯏꯔꯗꯨꯅ ꯃꯌꯨꯝ ꯇꯝꯅ ꯆꯠꯈ꯭ꯔꯦ꯫ ꯁꯣꯝꯗ ꯁꯤꯂꯩꯃꯒ ꯃꯕꯨꯡ ꯁꯛꯍꯦꯟꯒꯗꯨ ꯃꯃꯥ ꯃꯄꯥ ꯑꯅꯤꯕꯨ ꯍꯜꯂꯛꯄ ꯉꯥꯏꯗꯨꯅ ꯂꯩꯔꯝꯃꯤ꯫ ꯉꯥꯏꯍꯥꯛꯀꯤ ꯃꯇꯨꯡ ꯃꯃꯥ ꯕꯤꯅꯥꯗꯨ ꯆꯪꯂꯛꯇꯨꯅ ꯃꯥꯡꯒꯣꯟ ꯗꯥꯔꯤ ꯑꯗꯨꯗ ꯐꯝꯊꯔꯛꯏ꯫ ꯑꯗꯨꯒ ꯁꯣꯔ ꯑꯁꯥꯡꯕ ꯑꯃ ꯍꯣꯟꯗꯣꯔꯛꯏ꯫ ꯃꯁꯥꯗꯨꯁꯨ ꯋꯥꯔꯕ꯭ꯔꯥ ꯀꯩꯅꯣ ꯏꯆꯣꯛ ꯆꯣꯛꯊꯅ ꯎꯔꯦ꯫ ꯀꯔꯤꯒꯤꯗꯤ ꯆꯣꯛꯊꯔꯣꯏ? ꯑꯌꯨꯛ ꯉꯟꯇꯥ ꯆꯥꯛ ꯆꯥꯕꯣꯏ ꯆꯥꯗꯕꯣꯏ ꯍꯦꯟꯖꯥꯡ ꯅꯥꯄꯤ ꯌꯣꯜꯂꯤꯕꯅꯤ ꯍꯥꯏꯗꯨꯅ ꯅꯨꯡꯁꯥ ꯃꯔꯛ ꯑꯗꯨꯗ ꯀꯩꯊꯦꯜꯗ ꯄꯣꯠ ꯌꯣꯜꯂꯨꯕꯗꯨ ꯈꯪꯉꯤ꯫ ꯃꯆꯥ ꯑꯣꯏꯕ ꯑꯅꯤꯗꯨꯁꯨ ꯋꯥꯔꯦ ꯍꯥꯏꯕ꯫ ꯑꯗꯨꯅ ꯑꯃꯨꯛ ꯍꯥꯏꯔꯛꯂꯝꯃꯤ, "ꯏꯃꯥ, ꯏꯃꯨꯡꯗ ꯆꯪꯉꯁꯦ, ꯋꯥꯁꯨ ꯋꯥꯔꯝꯂꯅꯤꯌꯦ꯫" ꯕꯤꯅꯥ, "ꯑꯗꯣ ꯉꯥꯏꯈꯣꯅꯦ, ꯅꯈꯣꯏ ꯄꯥꯕꯨꯡꯗꯤ ꯍꯜꯂꯛꯈ꯭ꯔꯕꯣ?" ꯁꯛꯍꯦꯟ, "ꯍꯜꯂꯛꯇ꯭ꯔꯤꯌꯦ꯫ ꯏꯃꯥ, ꯀꯩꯗꯧꯔꯕꯅꯣ ꯈꯪꯗꯦ꯫ ꯅꯍꯥꯟꯈꯩꯗꯤ ꯉꯟꯅ ꯉꯟꯅ ꯍꯜꯂꯛꯄꯅꯤ꯫ ꯉꯁꯤꯗꯤ ꯀꯩꯗꯧꯔꯖꯥꯠꯅꯣ?" ꯕꯤꯅꯥ, ꯍꯣꯏꯅꯦ꯫ ꯐꯔꯦꯁꯦ, ꯅꯈꯣꯏ ꯄꯥꯕꯨꯡꯗꯣ ꯍꯜꯂꯛꯂꯅꯤ꯫ ꯏꯃꯥꯒ ꯆꯪꯉꯁꯤ ꯂꯥꯎ꯫" ꯑꯁꯤ ꯍꯥꯏꯗꯨꯅ ꯃꯃꯥ ꯃꯆꯥ ꯑꯍꯨꯝ ꯑꯗꯨ ꯏꯃꯨꯡ ꯇꯝꯅ ꯆꯪꯂꯛꯄꯅꯤ꯫ ꯕꯤꯅꯥ ꯊꯣꯡꯖꯤꯟ ꯑꯗꯨ ꯀꯥꯟꯒꯦ ꯍꯦꯛ ꯇꯧꯕꯒ ꯌꯦꯠꯀꯤ ꯄꯥꯝꯕꯣꯝ ꯑꯗꯨ ꯑꯃꯨꯔꯛ ꯑꯅꯤꯔꯛ ꯆꯣꯡꯂꯛꯏ꯫ ꯃꯗꯨ ꯆꯣꯡꯂꯛꯄꯗꯨꯗ ꯋꯥꯈꯜꯗ ꯈꯟꯖꯩ, "ꯀꯔꯤꯕꯨ ꯊꯣꯛꯂꯒꯗꯕ?" ꯑꯁꯤ ꯍꯥꯏꯗꯨꯅ ꯄꯥꯝꯕꯣꯝ ꯑꯗꯨ ꯆꯨꯞꯊꯣꯛꯏ꯫ ꯇꯟꯖꯥꯗꯨꯗ ꯅꯨꯄꯥ ꯑꯃꯁꯨ ꯑꯐꯤꯡ ꯑꯄꯥꯏ ꯇꯧꯅ ꯁꯨꯃꯥꯡꯗꯨꯗꯒꯤ ꯏꯄꯥ ꯄꯥꯈꯠꯅ ꯀꯧꯔꯛꯏ, "ꯌꯨꯝꯁꯤꯕꯨ ꯃꯤ ꯂꯩꯕ꯭ꯔꯣ? ꯀꯅꯥ ꯀꯅꯥ ꯂꯩꯒꯦ?" ꯈꯣꯟꯖꯦꯜ ꯅꯤꯛ ꯅꯤꯛ ꯂꯥꯎꯈꯩ ꯏꯄꯥ ꯄꯥꯈꯠꯅ ꯀꯧꯔꯛꯄꯅꯤꯅ ꯃꯃꯥ ꯃꯆꯥ ꯑꯍꯨꯝ ꯑꯗꯨ ꯇꯨꯡꯐꯠ ꯑꯣꯟꯊꯣꯔꯛꯏ꯫ ꯃꯣꯡꯍꯥꯗ ꯇꯞꯅ ꯁꯨꯃꯥꯡꯗꯨꯗ ꯀꯨꯝꯊꯔꯛꯇꯨꯅ, "ꯀꯅꯥ?" ꯍꯥꯏꯗꯣꯛꯄ ꯉꯝꯗ꯭ꯔꯦ꯫ ꯅꯨꯄꯥ ꯑꯗꯨ ꯄꯥꯈꯠꯄꯅꯁꯨ ꯂꯣꯏꯔꯦ꯫ ꯃꯔꯩ ꯑꯗꯨ ꯂꯠ ꯂꯠ ꯂꯥꯎꯅ ꯇꯧꯗꯨꯅ ꯍꯥꯏꯔꯛꯏ, "ꯌꯨꯝꯁꯤꯕꯨ ꯊꯣꯏꯕꯒꯤ ꯌꯨꯝ?" "ꯃꯥꯅꯤ꯫ ꯀꯅꯥ ꯑꯣꯏꯕꯤꯔꯕꯅꯣ?" "ꯊꯣꯏꯕꯗꯣ ꯁ꯭ꯀꯨꯜ ꯃꯃꯥꯡꯗ ꯒꯥꯔꯤ ꯑꯃꯒ ꯊꯣꯝꯖꯤꯟꯅꯗꯨꯅ ꯂꯩꯍꯧꯔꯦ꯫ ꯏꯅꯁꯨ ꯄꯨꯡꯇꯥꯎ ꯇꯥꯍꯧꯔꯦ꯫" ꯃꯣꯡꯍꯥꯗ ꯂꯦꯞꯇꯨꯅ ꯂꯩꯔꯝꯕ ꯃꯃꯥ ꯃꯆꯥ ꯑꯍꯨꯝ ꯑꯗꯨ ꯒ꯭ꯌꯥꯟ ꯃꯥꯡꯈ꯭ꯔꯦ꯫ ꯋꯥꯈꯜ ꯇꯔꯪ ꯆꯠꯈ꯭ꯔꯦ꯫ ꯃꯤꯀꯨꯞ ꯑꯁꯤꯗ ꯕꯤꯅꯥ ꯃꯌꯥꯗ ꯂꯥꯎꯅ ꯀꯥꯊꯣꯛꯇꯨꯅ, "ꯑꯍꯥ, ꯃꯥꯕꯨ ꯒꯥꯔꯤ ꯑꯦꯛꯁꯤꯗꯦꯟ ꯇꯧꯔꯦ ꯍꯥꯏꯕ?" ꯑꯁꯤ ꯍꯥꯏꯗꯨꯅ ꯃꯈꯣꯏ ꯑꯍꯨꯝ ꯑꯗꯨ ꯋꯥꯈꯜ ꯇꯔꯪ ꯆꯠ, ꯆꯦꯟꯕ ꯉꯝꯕꯣꯏ ꯉꯝꯗꯕꯣꯏ ꯇꯧꯅ ꯆꯦꯟꯈ꯭ꯔꯦ꯫ ꯃꯈꯣꯏꯒꯤ ꯌꯨꯝꯗꯨꯒ ꯑꯦꯛꯁꯤꯗꯦꯟ ꯇꯧꯔꯤꯕ ꯃꯐꯝ ꯑꯗꯨꯒ ꯌꯥꯝ ꯂꯥꯞꯅꯕꯗꯤ ꯑꯣꯏꯗꯦ꯫ ꯌꯨꯝ 10ꯃꯨꯛ ꯆꯠꯂꯒ ꯂꯩꯔꯕꯅꯤ꯫ ꯎꯔꯦ, ꯌꯣꯝꯁꯤꯟꯗꯨꯅ ꯂꯩꯔꯝꯂꯤꯕ ꯃꯤꯌꯥꯝ ꯑꯗꯨ꯫ ꯃꯗꯨ ꯎꯕꯗ ꯑꯃꯨꯛꯀ ꯍꯦꯟꯅ ꯄꯥꯈꯠꯈ꯭ꯔꯦ꯫ ꯁꯤꯂꯩꯃ, ꯕꯤꯅꯥ, ꯁꯛꯍꯦꯟ ꯃꯀ꯭ꯂꯥꯞ ꯅꯤꯛ ꯅꯤꯛꯈꯩ ꯁꯥꯐꯨ ꯀꯟꯅ ꯆꯦꯟꯁꯤꯜꯂꯛꯏ꯫ ꯈꯪꯍꯧꯗꯦ, ꯃꯤꯠꯂꯨꯗꯒꯤ ꯄꯤꯔꯥꯡ ꯁꯤꯟꯊꯈꯤꯕ ꯕꯤꯅꯥ ꯃꯄꯨꯔꯣꯏꯕ ꯊꯣꯏꯕꯒꯤ ꯑꯁꯣꯛꯄ ꯃꯀꯣꯛ ꯑꯗꯨ ꯃꯇꯝꯕꯥꯛꯇꯨꯗ ꯇꯞꯅ ꯇꯞꯅ ꯊꯥꯡꯒꯠꯄꯤꯗꯨꯅ ꯀꯞꯄ ꯍꯧꯔꯛꯂꯝꯃꯤ꯫ "ꯃꯈꯣꯏ ꯕꯕꯥ, ꯀꯩꯅꯣ ꯃꯈꯣꯏ ꯕꯕꯥꯅ ꯇꯧꯕꯤꯔꯤꯁꯤꯕꯣ? ꯁꯦ, ꯍꯥꯏꯌꯨꯕ, ꯀꯩꯅꯣ ꯅꯪꯅ ꯇꯧꯔꯝꯂꯤꯕꯁꯤꯕꯣ? ꯏꯃꯥ ꯏꯆꯥꯕꯨ ꯀꯅꯥꯗ ꯁꯤꯟꯅꯕꯤꯔꯝꯂꯕꯒꯦ? ꯁꯦ, ꯍꯧꯒꯠꯂꯣ, ꯌꯨꯝꯗ ꯆꯠꯁꯦ꯫ ꯅꯪꯕꯨ ꯉꯔꯥꯡꯗꯤ ꯍꯥꯏꯈꯤꯕꯗꯥꯏꯅꯦ, ꯏꯆꯥꯅꯨꯄꯤꯁꯦ ꯑꯆꯧꯕ ꯊꯕꯛ ꯑꯃ ꯇꯧꯍꯟꯁꯦ ꯍꯥꯏꯅ ꯑꯩꯈꯣꯏ ꯑꯅꯤ ꯆꯪꯗꯅ ꯁꯦꯟ ꯇꯥꯟꯁꯦ ꯍꯥꯏꯗꯨꯅ, ꯑꯗꯨꯒ ꯉꯁꯤꯅ ꯀꯔꯤꯒꯤ ꯑꯩꯈꯣꯏ ꯄꯨꯝꯅꯃꯛꯄꯨ ꯊꯥꯗꯣꯛꯇꯨꯅ ꯆꯠꯂꯤꯕ? ꯍꯥꯏꯌꯨꯁꯦ, ꯍꯧꯒꯠꯂꯣ ꯃꯈꯣꯏ ꯕꯕꯥ, ꯌꯨꯝꯗ ꯆꯠꯁꯦ, ꯍꯧꯒꯠꯂꯣ, ꯍꯧꯒꯠꯂꯣ꯫" ꯀꯞꯂꯦ, ꯄꯦꯟꯅ ꯀꯞꯂꯦ꯫ ꯃꯤꯠꯂꯨꯗꯒꯤ ꯍꯧꯔꯛꯄ ꯃꯤꯠꯀꯤ ꯄꯤꯅ ꯃꯤꯠꯁꯅꯥ ꯑꯅꯤꯗꯨ ꯊꯨꯝꯃꯠꯂꯦ꯫ ꯀꯔꯝꯅꯗꯤ ꯌꯦꯡꯕ ꯉꯝꯒꯅꯤ? ꯋꯥꯗꯨꯅꯇ ꯂꯥꯛꯂꯕ, ꯇꯣꯟꯕꯗꯒꯤꯁꯨ ꯇꯣꯜꯂꯕ ꯃꯄꯣꯛ ꯑꯁꯤꯗ ꯀꯔꯤꯒꯤ ꯑꯋꯥꯕ ꯆꯩꯅꯥ ꯑꯃꯃꯨꯛ ꯍꯥꯞꯄꯤꯔꯤ? ꯏꯍꯦ ꯅꯣꯡꯗꯝꯕ, ꯅꯍꯥꯛꯀꯤ ꯀꯔꯝꯕ ꯆꯥꯡꯌꯦꯡꯅꯣ? ꯃꯄꯣꯛ ꯊꯤꯅ ꯇꯝꯕꯤꯔꯝꯂꯕ ꯂꯥꯏꯔꯕ ꯃꯄꯣꯛꯇ ꯄꯣꯛꯄꯤꯔꯝꯕꯤ ꯃꯃꯥ ꯃꯆꯥ ꯑꯁꯤꯒꯤ ꯃꯤꯠꯃꯥꯡꯗ ꯎꯠꯂꯤꯕ, ꯎꯍꯜꯂꯤꯕ꯫ ꯌꯦꯡꯒꯦ, ꯌꯦꯡꯈꯤꯒꯦ ꯅꯍꯥꯛꯀꯤ ꯃꯇꯤꯛ ꯃꯒꯨꯟ꯫ ꯁꯤꯂꯩꯃꯁꯨ ꯍꯤꯛ ꯍꯤꯛ ꯂꯥꯎꯅ ꯀꯞꯆꯔꯤ꯫ ꯑꯃꯨꯛꯁꯨ ꯊꯋꯥꯏ ꯌꯥꯎꯗ꯭ꯔꯕ ꯃꯄꯥꯒꯤ ꯁꯛꯇꯝꯕꯨ ꯅꯨꯡꯁꯤꯅ ꯌꯦꯡꯗꯨꯅ ꯍꯥꯏꯔꯛꯂꯝꯃꯤ꯫ "ꯇꯦꯜꯂꯕ ꯄꯨꯟꯁꯤꯁꯦ ꯅꯤꯡꯉꯝꯗꯅ ꯆꯠꯈ꯭ꯔꯅꯤ ꯈꯜꯂꯨꯕꯗ ꯊꯋꯥꯏꯁꯦ ꯄꯥꯝꯃꯨꯖꯩ꯫ ꯑꯗꯨꯕꯨ ꯄꯥꯕꯨꯡ, ꯄꯥꯕꯨꯡ ꯍꯤꯡꯂꯤ ꯍꯥꯏꯕꯇꯅꯤ꯫ ꯅꯨꯡꯉꯥꯏꯕ ꯀꯔꯤꯅꯣ ꯈꯪꯖꯗ꯭ꯔꯕ ꯏꯄꯥ ꯏꯆꯥꯒꯤ ꯄꯨꯟꯁꯤꯅꯤ꯫ ꯂꯣꯏꯈ꯭ꯔꯁꯅꯨ ꯄꯨꯟꯁꯤꯁꯦ, ꯋꯥꯅ ꯆꯥꯛꯅ ꯎꯐꯨꯜ ꯂꯛꯇ ꯇꯥꯡꯈꯣꯏ ꯇꯥꯅ ꯃꯥꯡꯈ꯭ꯔꯁꯅꯨ꯫ ꯑꯗꯨꯕꯨ ꯄꯥꯕꯨꯡ, ꯅꯪꯗꯤ ꯅꯆꯥ ꯑꯩꯈꯣꯏꯕꯨ ꯊꯥꯗꯣꯛꯇꯨꯅ ꯆꯠꯂꯒꯦ ꯈꯟꯅ ꯆꯠꯂꯕ ꯑꯣꯏꯔꯦꯀꯣ꯫ ꯁꯦ, ꯅꯆꯥꯅ ꯀꯧꯔꯤꯕꯁꯦ ꯇꯥꯔꯗꯤ ꯑꯃꯨꯛꯇ ꯈꯨꯝꯃꯨ꯫ ꯄꯥꯕꯨꯡ, ꯅꯪ ꯈꯨꯝꯃꯔꯣꯏꯗ꯭ꯔꯣ? ꯁꯦ, ꯑꯃꯨꯛꯇ ꯅꯨꯡꯁꯤꯅ ꯏꯆꯥ ꯇꯣꯝꯕꯤ ꯍꯥꯏꯅ ꯑꯃꯨꯛꯇ ꯀꯧꯔꯝꯈꯣ, ꯄꯥꯕꯨꯡ꯫" ꯃꯤꯑꯣꯏꯕꯒꯤ ꯄꯨꯟꯁꯤꯅꯤ, ꯅꯣꯡꯗꯝꯕꯒꯤ ꯈꯨꯗꯝꯅꯤ꯫ ꯁꯤꯕ ꯍꯤꯡꯕ ꯍꯥꯏꯕꯁꯤ ꯇꯥꯏꯕꯪꯒꯤ ꯆꯠꯅꯕꯤꯅꯤ꯫ ꯅꯣꯡꯃꯗꯤ ꯁꯣꯏꯗꯅ ꯆꯠꯀꯗꯧꯔꯕ ꯃꯤꯑꯣꯏꯕꯒꯤ ꯃꯄꯣꯛꯅꯤ꯫ ꯀꯞꯂꯦ ꯊꯃꯣꯏ ꯁꯣꯛꯅ, ꯁꯤꯟꯊꯔꯤ ꯂꯦꯞꯄ ꯂꯩꯇ ꯃꯤꯠꯂꯨ ꯄꯤꯔꯥꯡ ꯑꯅꯤꯁꯨ꯫ ꯀꯥꯏꯅꯍꯟꯕꯤꯔꯦ ꯅꯧꯔꯕ ꯄꯨꯟꯁꯤꯁꯤꯗ ꯃꯃꯥ ꯃꯄꯥ ꯀꯥꯏꯅꯔꯕ ꯁꯖꯤ ꯑꯃꯣꯝꯒꯨꯝ꯫